ꯍꯜꯂꯣ ꯒꯥꯏꯁ, ꯉꯁꯤꯗꯤ ꯃꯌꯥꯝꯒꯤ ꯃꯐꯝꯗ ꯀꯔꯤꯒꯨꯝꯕ ꯅꯨꯡꯉꯥꯏꯔꯕ ꯍꯥꯏꯇꯥꯔꯦꯀꯣ, ꯅꯨꯡꯉꯥꯏꯔꯕ ꯑꯩꯈꯣꯏꯒꯤ ꯇ꯭ꯔꯦꯅꯤꯡ ꯄ꯭ꯔꯣꯒ꯭ꯔꯥꯝ ꯑꯃꯒꯤ ꯃꯇꯥꯡꯗ ꯑꯩꯈꯣꯏ ꯄꯨꯗꯨꯅ ꯂꯥꯛꯆꯔꯤ꯫ ꯑꯩꯈꯣꯏꯅ ꯀꯅꯥꯒꯨꯝꯕ ꯒ꯭ꯔꯦꯖꯨꯑꯦꯁꯟꯗꯤ ꯂꯣꯏꯁꯤꯜꯂꯒꯀꯣ, ꯑꯩꯈꯣꯏꯒꯤ ꯕꯦꯡꯀꯤꯡ ꯀꯦꯔꯤꯌꯔꯗ ꯁꯦꯝꯅꯤꯡꯕ ꯍꯥꯏꯇꯥꯔꯦ, ꯕꯦꯡꯀꯤꯡ ꯀꯦꯔꯤꯌꯔ ꯊꯕꯛ ꯇꯧꯅꯤꯡꯕ ꯃꯤꯑꯣꯏꯁꯤꯡ ꯂꯩꯔꯒꯗꯤ ꯃꯁꯤꯒꯤ ꯚꯤꯗꯤꯑꯣꯁꯦ ꯍꯦꯟꯅ ꯀꯥꯟꯅꯒꯅꯤꯅ ꯈꯟꯖꯩ ꯍꯥꯏꯇꯥꯔꯦ ꯑꯩꯒꯤ ꯃꯣꯠꯇ꯫ ꯑꯩꯈꯣꯏꯒꯤ ꯑꯦꯛꯁꯤꯁ ꯕꯦꯡꯛ ꯑꯃꯁꯨꯡ ꯃꯅꯤꯄꯥꯜ ꯑꯦꯀꯥꯗꯃꯤꯅ ꯏꯍꯥꯟ ꯍꯥꯟꯕ ꯑꯣꯏꯅ ꯍꯥꯏꯇꯥꯔꯦ, ꯍꯤꯁꯇ꯭ꯔꯤꯗ ꯏꯍꯥꯟ ꯍꯥꯟꯕ ꯑꯣꯏꯅ ꯑꯩꯈꯣꯏꯒꯤ ꯀꯩꯒꯨꯝꯕ ꯇ꯭ꯔꯦꯅꯤꯡ ꯄ꯭ꯔꯣꯒ꯭ꯔꯥꯝ ꯑꯃꯈꯛ, ꯁ꯭ꯄꯦꯁꯤꯑꯦꯂꯥꯏꯖꯦꯁꯟ ꯑꯣꯏꯅ ꯏꯍꯥꯟ ꯍꯥꯟꯕ ꯑꯣꯏꯅ ꯇ꯭ꯔꯦꯅꯤꯡ ꯄ꯭ꯔꯣꯒ꯭ꯔꯥꯝ ꯑꯃꯈꯛ ꯗꯤꯖꯥꯏꯟ ꯇꯧꯋꯤ꯫ ꯄ꯭ꯔꯣꯒ꯭ꯔꯥꯝ ꯑꯗꯨꯒꯤ ꯃꯃꯤꯡꯗꯤ Axis Bank Retail Lending Certification Program ꯀꯧꯋꯦ꯫ ꯍꯥꯏꯔꯤꯕ ꯁꯔꯇꯤꯐꯤꯀꯦꯁꯟ ꯄ꯭ꯔꯣꯒ꯭ꯔꯥꯝ ꯑꯁꯤ ꯑꯩꯈꯣꯏꯅ ꯌꯥꯎꯅꯕꯒꯤꯗꯃꯛꯇ ꯑꯍꯥꯟꯕꯗ ꯑꯦꯄ꯭ꯂꯤꯀꯦꯁꯟ ꯐꯣꯔꯝ ꯑꯃ ꯊꯥꯖꯤꯜꯂ ꯃꯇꯨꯡꯗ ꯑꯩꯈꯣꯏꯅ ꯑꯦꯛꯖꯥꯝ ꯃꯆꯥ ꯑꯃ ꯊꯥꯒꯅꯤ, ꯑꯗꯨꯒ ꯏꯟꯇꯔꯚ꯭ꯌꯨ ꯄꯤꯒꯅꯤ꯫ ꯏꯟꯇꯔꯚ꯭ꯌꯨ ꯄꯤꯕ ꯃꯇꯨꯡꯗ ꯑꯩꯈꯣꯏꯒꯤ ꯄ꯭ꯔꯣꯕꯤꯖꯅꯦꯜ ꯑꯣꯐꯔ ꯂꯦꯇꯔ ꯍꯥꯏꯇꯥꯔꯦ, POL ꯀꯧꯏꯀꯣ, ꯃꯁꯤꯁꯦ ꯂꯥꯛꯑ ꯃꯇꯨꯡꯗ ꯑꯩꯈꯣꯏꯅ ꯃꯅꯤꯄꯥꯜ ꯑꯦꯀꯥꯗꯃꯤꯗ ꯇ꯭ꯔꯦꯅꯤꯡ ꯖꯣꯏꯟ ꯇꯧꯒꯅꯤ ꯍꯥꯏꯇꯥꯔꯦ꯫ ꯍꯥꯏꯔꯤꯕ ꯄ꯭ꯔꯣꯒ꯭ꯔꯥꯝ ꯑꯁꯤꯒꯤ ꯀꯥꯟꯅꯕꯁꯤꯅ ꯀꯔꯤꯅꯣ, ꯑꯗꯨꯒ ꯄ꯭ꯔꯣꯒ꯭ꯔꯥꯝ ꯑꯁꯤꯅ ꯊꯥ ꯀꯌꯥ ꯇꯧꯒꯗꯕꯅꯣ ꯍꯥꯏꯖꯒꯦ꯫ ꯄ꯭ꯔꯣꯒ꯭ꯔꯥꯝ ꯑꯁꯤ ꯑꯩꯈꯣꯏꯅ ꯊꯥ 3 ꯇꯧꯒꯅꯤ ꯍꯥꯏꯇꯥꯔꯦ꯫ ꯑꯗꯨꯒ 45 ꯗꯦꯖ ꯑꯃꯅ ꯃꯅꯤꯄꯥꯜ ꯑꯦꯀꯥꯗꯃꯤ ꯕꯦꯡꯒ꯭ꯂꯣꯔꯗ ꯇꯧꯒꯅꯤ, ꯑꯣꯐꯂꯥꯏꯟ ꯀ꯭ꯂꯥꯁꯔꯨꯝ ꯇ꯭ꯔꯦꯅꯤꯡ ꯄ꯭ꯔꯣꯒ꯭ꯔꯥꯝ ꯑꯣꯏꯅ ꯍꯥꯏꯇꯥꯔꯦ꯫ ꯑꯗꯨꯒ ꯂꯦꯝꯍꯧꯔꯤꯕ 45 ꯗꯦꯖ ꯑꯃꯅ ꯑꯦꯛꯁꯤꯁ ꯕꯦꯡꯛꯀꯤ ꯕ꯭ꯔꯥꯟꯁꯇ ꯑꯦꯁꯥꯏꯟ ꯇꯧꯔꯒ ꯇꯧꯒꯅꯤ꯫ ꯑꯗꯨꯒ ꯄ꯭ꯔꯣꯒ꯭ꯔꯥꯝ ꯑꯁꯤ ꯍꯦꯛ ꯂꯣꯏꯕꯒ ꯍꯥꯏꯇꯥꯔꯦ, ꯑꯩꯈꯣꯏꯒꯤ ꯑꯦꯁꯤꯁꯇꯦꯟ ꯃꯦꯅꯦꯖꯔ ꯒ꯭ꯔꯦꯗꯇ, ꯁꯦꯜꯁ ꯃꯦꯅꯦꯖꯔꯒꯤ ꯄꯣꯁꯇ ꯊꯕꯛ ꯑꯦꯁꯥꯏꯟ ꯇꯧꯔꯛꯀꯅꯤ꯫ ꯀꯔꯝꯕ ꯗꯤꯄꯥꯔꯠꯃꯦꯟꯗ, ꯀꯃꯥꯏꯅ ꯇꯧꯕ ꯊꯕꯛꯅꯣ ꯍꯥꯏꯔꯒꯗꯤ, ꯁꯤꯒꯤ ꯇ꯭ꯔꯦꯅꯤꯡ ꯄ꯭ꯔꯣꯒ꯭ꯔꯥꯝ ꯌꯥꯎꯔꯤꯕ ꯀꯥꯡꯕꯨꯁꯤꯡꯁꯤꯒꯤ ꯑꯣꯏꯅ ꯑꯩꯈꯣꯏꯒꯤ ꯂꯦꯟꯗꯤꯡ ꯗꯤꯄꯥꯔꯠꯃꯦꯟ ꯍꯥꯏꯇꯥꯔꯦꯀꯣ, ꯂꯦꯟꯗꯤꯡ ꯗꯤꯄꯥꯔꯠꯃꯦꯟ ꯍꯥꯏꯕꯗꯤ ꯍꯣꯝ ꯂꯣꯟ, ꯀꯥꯔ ꯂꯣꯟ ꯂꯩꯔꯤꯗꯅꯀꯣ, ꯁꯤꯒꯨꯝꯕ ꯂꯣꯟ ꯗꯤꯄꯥꯔꯠꯃꯦꯟꯁꯤꯡꯁꯤꯒꯤ ꯑꯣꯏꯅ ꯑꯦꯁꯤꯁꯇꯦꯟ ꯃꯦꯅꯦꯖꯔꯒꯤ ꯒ꯭ꯔꯦꯗꯇ ꯑꯩꯈꯣꯏꯅ ꯊꯕꯛꯅ ꯁꯦꯜꯁ ꯃꯦꯅꯦꯖꯔꯒꯤ ꯊꯕꯛ ꯑꯣꯏꯅ ꯁꯨꯒꯗꯕ ꯍꯥꯏꯇꯥꯔꯦꯀꯣ, ꯁꯦꯜꯁ ꯃꯦꯅꯦꯖꯔ SMꯒꯤ ꯄꯣꯁꯇ ꯊꯕꯛ ꯁꯨꯒꯅꯤ, ꯍꯥꯏꯔꯤꯕ ꯗꯤꯄꯥꯔꯠꯃꯦꯟꯁꯤꯗ ꯍꯥꯏꯇꯥꯔꯦ꯫ ꯑꯗꯨꯒ ꯃꯥꯒꯤ ꯆꯍꯤꯒꯤ ꯑꯣꯏꯅ ꯄꯦꯀꯦꯖꯁꯦ ꯁꯥꯔꯤꯁꯦ CTCꯗꯀꯣ, ꯀꯣꯁ ꯇꯨ ꯀꯝꯄꯅꯤꯗ ꯂꯩꯔꯤꯁꯦ 4,42,000 ꯍꯥꯏ ꯀꯣ, ꯃꯥꯒꯤ CTCꯗꯅꯤ꯫ ꯑꯗꯣ ꯇꯦꯛ ꯍꯣꯝꯗ ꯀꯌꯥꯝ ꯌꯥꯝ ꯐꯪꯒꯗꯕꯅꯣ ꯍꯥꯏꯕꯗꯤ ꯑꯩ ꯈꯪꯖꯗ꯭ꯔꯦ꯫ ꯑꯗꯨꯒ ꯍꯥꯏꯔꯤꯕ ꯇ꯭ꯔꯦꯅꯤꯡ ꯑꯁꯤ ꯀꯅꯥ ꯀꯅꯥ ꯇꯧꯕ ꯌꯥꯒꯅꯤ ꯍꯥꯏꯕꯗꯨ ꯍꯥꯏꯖꯔꯛꯀꯦ꯫ ꯃꯥꯒꯤ ꯏꯂꯤꯖꯤꯕꯤꯂꯤꯇꯤꯗ ꯂꯩꯗꯣꯏꯁꯦ ꯑꯦꯅꯤ ꯒ꯭ꯔꯦꯖꯨꯋꯦꯠ ꯑꯃꯅ ꯍꯥꯏꯔꯤꯕ ꯇ꯭ꯔꯦꯅꯤꯡ ꯄ꯭ꯔꯣꯒ꯭ꯔꯥꯝ ꯑꯁꯤ ꯇꯧꯕ ꯌꯥꯏ꯫ ꯇꯧꯕꯇꯕꯨ ꯃꯥꯒꯤ ꯃꯥꯔꯛꯁꯤꯠꯁꯦ ꯀ꯭ꯂꯥꯁ 10, 12 ꯑꯃꯁꯨꯡ ꯒ꯭ꯔꯦꯖꯨꯑꯦꯁꯟꯗ ꯃꯥꯒꯤ ꯃꯥꯔꯛꯁꯤꯠꯁꯦ 60%ꯗꯤ ꯑꯣꯏꯒꯗꯕ ꯍꯥꯏꯇꯥꯔꯦꯀꯣ꯫ ꯑꯗꯨꯃꯥꯏꯅ ꯂꯩ ꯍꯥꯏꯇꯥꯔꯦ꯫ ꯑꯗꯣ ꯃꯌꯥꯝ, thank you. Video ꯑꯁꯤ ꯑꯩꯈꯣꯏ ꯕꯦꯡꯀꯤꯡ ꯀꯦꯔꯤꯌꯔꯗ ꯖꯣꯏꯟ ꯇꯧꯅꯤꯡꯕ, ꯀꯦꯔꯤꯌꯔ ꯁꯦꯝꯅꯤꯡꯕ ꯃꯤꯁꯤꯡꯒꯤꯗꯃꯛꯇ ꯌꯥꯝ ꯀꯥꯟꯅꯒꯅꯤ ꯈꯜꯂꯤ꯫ ꯚꯤꯗꯤꯑꯣꯁꯤꯕꯨ ꯁꯤꯌꯔ ꯇꯧꯕꯤꯌꯨ, ꯃꯌꯥꯝꯗ ꯈꯪꯍꯟꯕꯤꯌꯨ꯫ Thank you.